ꯗꯣꯛꯇꯔ V ꯁꯔꯠꯆꯟꯗ꯭ꯔꯅ ꯂꯥꯛꯀꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟ 2027ꯗ 14 ꯌꯥꯏꯁ꯭ꯀꯨꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯤꯔꯦꯞ ꯑꯣꯏꯔꯒꯅꯤ ꯍꯥꯏꯅ ꯂꯥꯎꯊꯣꯛꯈ꯭ꯔꯦ꯫ ꯔꯤꯇꯥꯌꯔꯗ ꯑꯦꯁꯣꯁꯤꯌꯦꯠ ꯄ꯭ꯔꯣꯐꯦꯁꯔ ꯗꯣꯛꯇꯔ V ꯁꯔꯠꯆꯟꯗ꯭ꯔꯒꯤ ꯄꯦꯂꯦꯁ ꯀꯝꯄꯥꯎꯟꯗ ꯂꯩꯕ ꯃꯍꯥꯛꯀꯤ ꯌꯨꯝꯗ ꯄꯥꯡꯊꯣꯛꯈꯤꯕ ꯑꯆꯝꯕ ꯊꯧꯔꯝ ꯑꯃꯗ ꯃꯍꯥꯛ ꯃꯤꯔꯦꯞ ꯑꯃ ꯑꯣꯏꯔꯒꯅꯤ ꯍꯥꯏꯅ ꯂꯥꯎꯊꯣꯛꯈꯤꯕꯅꯤ꯫ ꯃꯔꯩꯕꯥꯛ ꯃꯖꯥꯇꯤꯒꯤ ꯃꯔꯝꯗꯪꯒꯤ ꯈꯟꯕ ꯃꯤꯁꯤꯅ ꯄꯤꯛ ꯊꯟꯅ ꯂꯩꯕ꯫ ꯕꯠ ꯃꯣꯏꯁꯦ ꯆꯍꯤ ꯌꯥꯝꯁꯤꯜꯂꯛꯄꯅꯤꯅ ꯌꯨꯝ ꯌꯨꯝꯗ ꯅꯤꯡꯉꯝꯗꯕꯒꯤ ꯃꯩꯆꯥꯛ ꯑꯃꯃꯝ ꯀꯣꯜꯂꯒ ꯂꯣꯏꯅ ꯂꯩꯕꯤꯔꯝꯕ꯫ ꯑꯗꯨꯒ ꯁꯣꯁꯥꯏꯇꯤꯅ ꯌꯥꯝꯅꯗꯤ ꯑꯦꯛꯁꯄꯦꯛ ꯇꯧꯕ, ꯑꯗꯨꯒ ꯁꯣꯁꯥꯏꯇꯤꯒꯤ ꯐꯨꯋꯦꯜꯁꯨ ꯑꯣꯏꯒꯗꯕ ꯆꯍꯤ 25ꯗꯩꯅ 50 ꯐꯥꯎꯒꯤ ꯒ꯭ꯔꯨꯞꯁꯦ, ꯃꯁꯤ ꯌꯥꯝ ꯊꯤꯅ ꯁꯤꯁꯇꯦꯝꯁꯤꯅ ꯃꯣꯏꯁꯦ ꯑꯣꯠꯄꯤꯔꯕ, ꯍꯔꯥꯁ ꯇꯧꯕꯤꯔꯕ ꯑꯣꯏꯅ ꯃꯣꯏꯁꯦ ꯁꯤꯒꯤ ꯃꯅꯨꯡꯁꯤꯗ 15% ꯃꯨꯛꯇꯤ ꯃꯣꯏꯅ ꯃꯍꯩ ꯃꯁꯤꯡ ꯇꯝꯖꯔꯨꯔꯒ ꯊꯕꯛ ꯏꯪꯈꯥꯡ ꯇꯧꯔꯒ ꯃꯄꯥ ꯆꯥꯕ ꯃꯤ ꯑꯣꯏꯕ꯫ ꯑꯗꯨꯒ ꯂꯦꯝꯍꯧꯔꯤꯕ 85, 80%ꯒꯤ ꯃꯤꯑꯣꯏꯁꯤꯡꯁꯤꯗꯤ ꯑꯦꯝꯄ꯭ꯂꯣꯏꯃꯦꯟ ꯐꯪꯍꯧꯗ꯭ꯔꯕ, ꯇꯝꯃꯨꯕ ꯃꯍꯩꯗꯨꯒꯤ ꯆꯥꯅꯕ ꯁ꯭ꯄꯦꯁ ꯂꯩꯇ꯭ꯔꯕ, ꯀꯔꯕꯥꯔ ꯇꯧꯐꯝ ꯂꯩꯇꯕ, ꯁꯦꯟꯊꯣꯛ ꯂꯩꯇꯕ꯫ ꯁꯝꯅ ꯍꯥꯏꯔꯀꯥꯟꯗ ꯁꯍꯔꯗ ꯄꯣꯛꯑꯒ ꯂꯥꯏꯔꯕꯁꯤꯅ ꯈꯨꯡꯒꯪꯗ ꯄꯣꯛꯄ ꯂꯥꯏꯔꯕꯗꯒꯤ ꯃꯥꯒꯤ ꯋꯥꯕ, ꯅꯨꯡꯉꯥꯏꯇꯕ, ꯏꯖꯠ ꯁꯟꯃꯥꯟ ꯃꯥꯡꯕꯁꯦ ꯁꯥꯊꯤꯅ ꯍꯦꯟꯕ꯫ ꯑꯗꯨꯅ ꯍꯥꯏꯔꯤꯕ ꯀꯦꯇꯦꯒꯣꯔꯤꯒꯤ ꯃꯤꯁꯤꯡꯁꯤ ꯇꯨ ꯐꯣꯔꯝꯁ ꯑꯣꯐ ꯄꯔꯁꯅꯦꯂꯤꯇꯤ ꯊꯣꯛꯂꯛꯑꯦ꯫ ꯑꯃꯅ ꯁꯕꯃꯤꯁꯤꯚ ꯑꯣꯏꯕ ꯄꯔꯁꯅꯦꯂꯤꯇꯤ ꯑꯃ, ꯑꯃꯅ ꯑꯦꯔꯣꯒꯦꯟ ꯑꯣꯏꯕ ꯄꯔꯁꯅꯦꯂꯤꯇꯤ ꯑꯃ꯫ ꯁꯕꯃꯤꯁꯤꯚ ꯑꯣꯏꯕꯁꯤꯅ ꯀꯩꯗꯧꯗꯣꯏꯅꯣ, ꯑꯩ ꯎꯄꯥꯏ ꯂꯩꯇꯦ, ꯌꯨ ꯊꯛꯑꯒ ꯒꯟꯖꯥ ꯀꯥꯅꯤ ꯆꯥꯔꯒ ꯑꯩ ꯂꯥꯏꯐꯁꯤ ꯂꯣꯏꯈ꯭ꯔꯅꯤ ꯈꯟꯕ꯫ ꯃꯇꯝꯒꯤ ꯕꯥꯏꯑꯣꯂꯣꯖꯤꯀꯦꯜꯂꯤ ꯃꯌꯨꯝ ꯃꯀꯩ ꯄꯥꯟꯗꯅ ꯃꯆꯥ ꯑꯃꯅꯤꯗꯤ ꯂꯩꯁꯜꯂꯨꯔꯕ, ꯃꯃꯥ ꯃꯄꯥ ꯆꯍꯤ ꯌꯥꯝꯁꯤꯜꯂꯕ, ꯁꯦꯟꯊꯣꯛꯇꯤ ꯂꯩꯇꯕ꯫ ꯑꯗꯨꯅ ꯑꯩꯅ ꯑꯁꯤꯕ ꯑꯅꯥꯕ ꯍꯪꯕ ꯆꯠꯄꯁꯤꯡꯁꯤ ꯆꯥꯡꯆꯠꯇ ꯆꯍꯤ 40 ꯇꯨ 50ꯒꯤ ꯔꯦꯟꯖꯁꯦ ꯂꯤꯚꯔ ꯁꯤꯔꯣꯁꯤꯁꯀꯨꯝꯕ, ꯀꯤꯗꯅꯤ ꯐꯦꯂꯔꯒꯨꯝꯕ, ꯍꯥꯔꯠ ꯑꯦꯇꯦꯛꯀꯨꯝꯕ ꯉꯥꯛꯇ ꯉꯥꯏꯕ꯫ ꯃꯁꯤ ꯑꯩꯈꯣꯏꯒꯤ ꯁꯣꯁꯥꯏꯇꯤꯒꯤ ꯑꯦꯁꯦꯠ ꯑꯣꯏꯒꯗꯕ ꯒ꯭ꯔꯨꯞꯁꯤꯒꯤ ꯂꯩꯕ ꯐꯤꯅꯣꯃꯤꯅꯝꯅꯦ ꯑꯩꯈꯣꯏꯗ ꯍꯧꯖꯤꯛ ꯊꯦꯡꯅꯖꯔꯤꯁꯦ꯫ ꯑꯃꯅ ꯑꯦꯔꯣꯒꯦꯟ ꯄꯔꯁꯅꯦꯂꯤꯇꯤ, ꯑꯩꯗꯤ ꯄꯣꯛꯂꯛꯑꯕꯅꯤꯅ ꯍꯤꯡꯗꯕ ꯌꯥꯗꯦ, ꯂꯥꯛꯀꯅꯤ, ꯐꯣꯏꯒꯅꯤ, ꯀꯥꯇꯨꯛ ꯀꯥꯔꯟ ꯇꯧꯒꯅꯤ, ꯚꯥꯏꯑꯣꯂꯦꯟꯁ ꯁꯤꯖꯤꯟꯅꯒꯅꯤ, ꯅꯣꯡꯃꯩ ꯄꯥꯏꯒꯅꯤ, ꯑꯩ ꯁꯦꯟ ꯄꯥꯏꯗꯕ ꯌꯥꯗꯦ, ꯊꯤꯀꯥ ꯇꯧꯗꯕ ꯌꯥꯗꯦ, ꯃꯤ ꯑꯣꯏꯗꯕ ꯌꯥꯗꯦ, ꯑꯩ ꯏꯖꯠ ꯁꯟꯃꯥꯟ, ꯃꯣꯔꯦꯜ, ꯏꯃꯣꯔꯦꯜ ꯑꯩ ꯗꯔꯀꯥꯔ ꯂꯩꯇꯦ, ꯑꯩ ꯍꯤꯡꯅꯤꯡꯕ ꯃꯑꯣꯡꯗ ꯍꯤꯡꯒꯅꯤ ꯍꯥꯏꯕ ꯒ꯭ꯔꯨꯞ ꯑꯃ꯫ ꯍꯥꯏꯔꯤꯕ ꯒ꯭ꯔꯨꯞ ꯑꯅꯤꯁꯤꯃꯛ ꯁꯃꯥꯖꯒꯤ ꯑꯣꯏꯅꯗꯤ ꯑꯩꯈꯣꯏꯁꯦ ꯑꯐꯕ ꯑꯃꯐꯥꯎ ꯅꯠꯇꯦ꯫ ꯑꯗꯨꯅ ꯑꯩꯈꯣꯏꯒꯤ ꯆꯥꯎꯔꯛꯄ ꯌꯨꯠꯀꯤ ꯀꯦꯔꯦꯛꯇꯔꯁꯦ ꯃꯈꯣꯏꯒꯤ ꯃꯔꯥꯜ ꯅꯠꯇꯦ, ꯃꯔꯥꯜꯗꯤ ꯑꯩꯈꯣꯏꯒꯤ ꯂꯩꯉꯥꯛ ꯄꯥꯏꯔꯤꯕ, ꯑꯩꯈꯣꯏꯒꯤ ꯄꯣꯂꯤꯁꯤ ꯃꯦꯛ ꯇꯧꯔꯤꯕ, ꯃꯤꯌꯥꯝꯕꯨ ꯄ꯭ꯔꯣꯒ꯭ꯔꯦꯁ ꯄꯤꯒꯅꯤ, ꯋꯦꯜꯐꯤꯌꯔ ꯄꯤꯒꯅꯤ ꯑꯦꯝ ꯇꯧꯕꯗ ꯌꯥꯎꯔꯤꯕ ꯄꯣꯠꯇꯨꯒꯤ ꯑꯣꯟꯅ ꯇꯩꯅꯕꯗ ꯃꯣꯏꯅ ꯃꯣꯏꯒꯤ ꯃꯆꯥꯛ ꯃꯔꯟ ꯃꯊꯨꯝ, ꯁꯤꯗꯤ ꯑꯩꯈꯣꯏꯒꯤ ꯑꯣꯅꯔꯦꯕꯜꯗꯨꯒꯤ ꯑꯣꯏꯜ ꯄꯝꯅꯤ, ꯁꯤꯗꯤ ꯃꯥꯒꯤ ꯕꯤꯜꯗꯤꯡꯅꯤ, ꯁꯤꯗꯤ ꯃꯥꯒꯤ ꯄ꯭ꯂꯣꯠꯅꯤ ꯀꯥꯏꯗꯅ ꯃꯥꯒꯤ ꯈꯧꯃꯅꯥꯏ ꯈꯔꯗꯨꯅꯒ ꯏꯖꯠ ꯂꯩꯅꯒ ꯋꯥꯒ ꯉꯥꯡꯕꯒꯤ ꯆꯠꯅꯕꯤ ꯑꯣꯏꯈꯠꯂꯛꯄ꯫ ꯁꯣꯝ ꯅꯥꯀꯟꯗꯅ ꯄ꯭ꯔꯖꯥ ꯃꯤꯌꯥꯝꯁꯤꯅ ꯆꯥꯛꯅꯤ ꯐꯤꯅꯤꯕꯗꯒꯤ ꯍꯦꯟꯗꯣꯛꯇꯅ ꯁꯨꯁꯥꯏꯠ ꯇꯧꯔꯒ ꯁꯤꯕ ꯐꯥꯎ ꯌꯥꯎꯔꯛꯄ꯫